ꯏꯟꯗꯤꯌꯥꯗ ꯀꯃꯥꯏꯅ ꯇꯧꯔꯤ? ꯀꯔꯝꯕ ꯄꯣꯂꯤꯁꯤꯅ ꯀꯅꯥꯅ ꯄꯥꯜꯂꯤ? ꯆꯍꯤ ꯀꯌꯥ ꯂꯥꯛꯄ ꯉꯝꯗꯣꯔꯤ? ꯑꯩꯈꯣꯏ ꯁꯦꯡꯅ ꯉꯁꯤꯗꯤ ꯑꯗꯨꯝ ꯍꯥꯏꯒꯦ, ꯑꯩ ꯄꯥꯔꯇꯤ ꯑꯇꯣꯞꯄꯗꯤ ꯍꯨꯟꯅꯤꯡꯗꯦ, ꯑꯩ ꯄꯥꯔꯇꯤ ꯃꯃꯤꯡ ꯁꯨꯡꯄꯟ ꯄꯜꯂꯣꯏ꯫ ꯀꯔꯝꯕ ꯄꯥꯔꯇꯤꯅ ꯆꯍꯤ 20 ꯐꯥꯎꯗ ꯍꯧꯖꯤꯛ ꯄꯥꯜꯂꯤꯕ BJP ꯒꯣꯔꯃꯦꯟꯁꯤ ꯅꯝꯊꯔꯒ ꯄꯥꯟ ꯉꯝꯗꯧꯕ ꯄꯥꯔꯇꯤ ꯀꯔꯝꯕ ꯂꯩꯒꯦꯅ ꯍꯪꯒꯦꯕ ꯀꯣꯏꯁꯟ ꯑꯝꯇ꯫ ꯂꯩꯕꯥꯛ ꯑꯁꯤꯒꯤ ꯑꯣꯏꯅ ꯂꯥꯛꯀꯗꯧꯔꯤꯕ ꯆꯍꯤ 20 ꯑꯁꯤꯗ BJPꯕꯨ ꯅꯝꯊꯕ ꯉꯝꯒꯗꯕ ꯄꯣꯂꯤꯇꯤꯀꯦꯜ ꯄꯥꯔꯇꯤ ꯑꯃꯠꯇ ꯂꯩꯇ꯭ꯔꯤ ꯍꯥꯏꯅ BJP Manipur ꯄ꯭ꯔꯗꯦꯁꯀꯤ ꯚꯥꯏꯁ ꯄ꯭ꯔꯁꯤꯗꯦꯟꯠ ꯑꯣꯏꯔꯤꯕ ꯋꯥꯕꯒꯥꯏ ꯑꯦꯁꯦꯝꯕ꯭ꯂꯤ ꯀꯣꯟꯁꯇꯤꯇꯨꯌꯦꯟꯁꯤꯒꯤ MLA doctor ꯎꯁꯝ ꯗꯦꯕꯦꯟꯅ ꯐꯣꯡꯗꯣꯛꯈ꯭ꯔꯦ꯫ ꯋꯥꯐꯝ ꯑꯁꯤ ꯗꯤꯕꯂꯞꯃꯦꯟꯠ ꯀꯃꯤꯇꯤ ꯍꯦꯡꯒꯨꯟꯅ ꯁꯤꯟꯗꯨꯅ ꯋꯥꯕꯒꯥꯏꯒꯤ ꯍꯦꯡꯒꯨꯟ ꯃꯈꯥ ꯂꯩꯀꯥꯏꯗ ꯄꯥꯡꯊꯣꯛꯄ ꯊꯧꯔꯝ ꯑꯃꯗ ꯀꯣꯡꯒ꯭ꯔꯦꯁ ꯑꯃꯗꯤ JDUꯗ ꯂꯩꯔꯨꯕ ꯁꯟꯆꯜ, ꯍꯦꯡꯒꯨꯟ ꯑꯃꯗꯤ ꯉꯥꯈꯥꯄꯥꯠꯀꯤ ꯏꯃꯨꯡ 200ꯅ BJPꯗ ꯅꯧꯅ ꯆꯪꯂꯛꯄꯒꯤ ꯍꯔꯥꯎ ꯇꯌꯥꯝꯅ ꯑꯣꯛꯄꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ MLA ꯗꯦꯕꯦꯟꯅ ꯃꯈꯥ ꯇꯥꯔꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯠꯌꯦꯡ ꯃꯈꯥꯗ ꯏꯟꯗꯤꯌꯥ ꯑꯁꯤ ꯍꯧꯈꯤꯕ ꯆꯍꯤ ꯈꯔ ꯑꯁꯤꯗ ꯑꯉꯛꯄ ꯐꯪꯅ ꯑꯍꯣꯡꯕ ꯂꯥꯛꯈ꯭ꯔꯦ꯫ ꯃꯁꯤꯒꯤ ꯃꯊꯛꯇ BJPꯒꯤ ꯂꯩꯉꯥꯛꯅ ꯇꯧꯈꯤꯕ ꯗꯤꯕꯂꯞꯃꯦꯟꯠ ꯋꯥꯔꯛ ꯀꯌꯥꯅ ꯃꯔꯝ ꯑꯣꯏꯔꯒ ꯃꯤꯌꯥꯝꯅ BJPꯕꯨ ꯄꯥꯝꯅꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯃꯁꯤꯒꯤ ꯃꯌꯦꯛ ꯂꯥꯔꯕ ꯈꯨꯗꯝ ꯑꯣꯏꯅ ꯂꯩꯕꯥꯛ ꯑꯁꯤꯗ ꯍꯟꯗꯛ ꯄꯥꯡꯊꯣꯛꯈꯤꯕ ꯁ꯭ꯇꯦꯠ ꯈꯔꯒꯤ ꯏꯂꯦꯛꯁꯟꯗꯁꯨ BJPꯅ ꯆꯥꯎꯅ ꯃꯥꯏ ꯄꯥꯛꯂꯤ꯫ BJPꯅ ꯇꯧꯔꯛꯂꯤꯕ ꯀꯌꯥ ꯑꯁꯤꯒꯤ ꯌꯦꯡꯂꯒ ꯃꯅꯤꯄꯨꯔꯗꯁꯨ BJPꯒꯤ ꯃꯄꯥꯡꯒꯜꯗ ꯑꯍꯣꯡꯕ ꯂꯩꯔꯣꯏ ꯍꯥꯏꯈꯤ꯫ ꯑꯃꯔꯣꯝꯗ ꯋꯥꯕꯒꯥꯏ ꯑꯦꯁꯦꯝꯕ꯭ꯂꯤ ꯀꯣꯟꯁꯇꯤꯇꯨꯌꯦꯟꯁꯤꯕꯨ ꯃꯥꯡꯖꯤꯟ ꯊꯥꯕ ꯀꯣꯟꯁꯇꯤꯇꯨꯌꯦꯟꯁꯤ ꯑꯃ ꯁꯣꯏꯗꯅ ꯑꯣꯏꯍꯟꯒꯅꯤ ꯍꯥꯏꯕ ꯋꯥꯐꯝꯁꯨ ꯗꯦꯕꯦꯟꯅ ꯐꯣꯡꯗꯣꯛꯈꯤ꯫ ꯏꯟꯗꯤꯌꯥꯗ ꯀꯃꯥꯏꯅ ꯇꯧꯔꯤ? ꯀꯔꯝꯕ ꯄꯣꯂꯤꯁꯤꯅ ꯀꯅꯥꯅ ꯄꯥꯜꯂꯤ? ꯆꯍꯤ ꯀꯌꯥ ꯂꯥꯛꯄ ꯉꯝꯗꯣꯔꯤ? ꯑꯩꯈꯣꯏ ꯁꯦꯡꯅ ꯉꯁꯤꯗꯤ ꯑꯗꯨꯝ ꯍꯥꯏꯒꯦ, ꯑꯩ ꯄꯥꯔꯇꯤ ꯑꯇꯣꯞꯄꯗꯤ ꯍꯨꯟꯅꯤꯡꯗꯦ, ꯑꯩ ꯄꯥꯔꯇꯤ ꯃꯃꯤꯡ ꯁꯨꯡꯄꯟ ꯄꯜꯂꯣꯏ꯫ ꯀꯔꯝꯕ ꯄꯥꯔꯇꯤꯅ ꯆꯍꯤ 20 ꯐꯥꯎꯗ ꯍꯧꯖꯤꯛ ꯄꯥꯜꯂꯤꯕ BJP ꯒꯣꯔꯃꯦꯟꯁꯤ ꯅꯝꯊꯔꯒ ꯄꯥꯟ ꯉꯝꯗꯧꯕ ꯄꯥꯔꯇꯤ ꯀꯔꯝꯕ ꯂꯩꯒꯦꯅ ꯍꯪꯒꯦꯕ ꯀꯣꯏꯁꯟ ꯑꯝꯇ꯫ ꯂꯩꯔꯝꯃꯣꯏ꯫ ꯑꯗꯨ ꯑꯣꯏꯇꯥꯔꯗꯤ ꯑꯩꯈꯣꯏ ꯀꯩꯗꯧꯕ ꯇꯥꯏ? ꯑꯩꯈꯣꯏꯕꯨ ꯁꯦꯝꯕꯤꯒꯗꯕ, ꯑꯩꯈꯣꯏꯕꯨ ꯁꯥꯕꯤꯒꯗꯕ, ꯇꯧꯕꯤꯒꯗꯕꯗꯣ ꯑꯗꯨꯒꯤꯗꯃꯛꯇ ꯌꯦꯡꯉꯀꯥꯟꯗ ꯑꯩꯈꯣꯏ ꯔꯥꯖꯅꯤꯇꯤ ꯇꯧꯐꯝ ꯊꯣꯛꯏ꯫ ꯍꯟꯗꯛꯀꯤ ꯏꯂꯦꯛꯁꯟ ꯃꯃꯥꯡꯁꯤꯗ ꯍꯥꯏꯔꯤꯕ ꯁꯦꯛꯃꯥꯏꯖꯤꯟꯗꯒꯤꯅ ꯃꯥꯏꯕꯝ ꯐꯥꯎꯒꯤ ꯂꯝꯕꯤꯁꯤꯗ, ꯃꯥꯏꯕꯝ ꯐꯥꯎꯁꯤꯗ ꯃꯤꯌꯥꯝꯗ ꯀꯣꯏꯂꯥ ꯚꯣꯠ ꯃꯃꯥꯡꯗ ꯎꯍꯟꯕ ꯉꯝꯗ꯭ꯔꯒꯗꯤ ꯑꯩ ꯅꯣꯏꯗ ꯚꯣꯠ ꯑꯃ ꯈꯣꯝꯃꯣꯏ꯫ ꯑꯗꯨꯅ ꯁꯣꯏꯗꯅ ꯎꯍꯟꯖꯒꯦ꯫ ꯑꯗꯨꯅ ꯚꯣꯠꯇꯨ ꯂꯣꯏ ꯄꯤꯕꯤꯌꯨ ꯁꯤꯅꯦ ꯑꯩ ꯅꯣꯏꯗ ꯍꯥꯏꯖꯅꯤꯡꯉꯤ꯫